ꯇꯥꯇꯥ ꯃ꯭ꯌꯨꯖꯤꯀꯦꯜ ꯀꯟꯁꯔꯠ ꯄꯤꯒꯗ꯭ꯔꯥ? ꯑꯩꯅ ꯄꯤꯖꯒꯅꯤ, ꯁꯨꯡꯁꯣꯏ ꯁꯣꯏꯗꯅ꯫ ꯑꯩꯅ ꯄꯤꯒꯗꯕ ꯃꯐꯝꯗꯤ ꯑꯩꯅ ꯂꯦꯞꯆꯒꯦ, ꯑꯇꯣꯞꯄꯅ ꯂꯦꯞꯄꯤꯒꯅꯨ꯫ ꯀꯗꯥꯏꯋꯥꯏꯗꯅꯣ ꯍꯪꯕ ꯀꯥꯟꯁꯤꯗ ꯑꯩꯈꯣꯏꯒꯤ ꯂꯥꯏꯐꯝꯂꯦꯟ, ꯑꯩꯈꯣꯏ ꯁꯥꯁꯤꯡ ꯑꯁꯤꯅ, ꯍꯥꯏꯗꯤ ꯑꯩꯈꯣꯏ ꯁꯥ ꯍꯥꯏꯖꯕ ꯇꯥꯔꯦ, ꯑꯩꯈꯣꯏ ꯁꯩꯗꯥꯡꯕ ꯁꯥꯁꯤꯡ ꯑꯁꯤꯅ ꯊꯨꯒꯥꯏꯕꯤꯈ꯭ꯔꯕ ꯑꯩꯈꯣꯏꯒꯤ ꯂꯥꯏꯐꯝꯂꯦꯟ, ꯈ꯭ꯋꯥꯏꯗꯒꯤ ꯃꯔꯨ ꯑꯣꯏꯔꯕ ꯂꯥꯏꯐꯝꯂꯦꯟ ꯐꯅꯗꯤ ꯌꯥꯝꯂꯤ, ꯑꯗꯨꯕꯨ ꯑꯩꯅ ꯈꯔ ꯈꯪꯖꯕꯗꯗꯤ ꯀꯧꯕ꯭ꯔꯨꯒꯤ ꯂꯥꯏꯐꯝꯂꯦꯟ, ꯊꯥꯡꯖꯤꯡꯒꯤ, ꯋꯥꯡꯕ꯭ꯔꯦꯟꯒꯤ, ꯀꯨꯟꯗꯣ ꯂꯥꯏꯔꯦꯝꯕꯤ, ꯈꯣꯡꯕ ꯍꯥꯏꯕ ꯃꯔꯨ ꯂꯥꯏꯐꯝꯂꯦꯟ, ꯑꯗꯨ ꯏꯍꯥꯟ ꯍꯥꯟꯅ ꯄꯥꯡꯊꯣꯛꯆꯒꯗꯕ ꯃꯐꯝꯗꯤ ꯀꯧꯕ꯭ꯔꯨ ꯂꯥꯏꯐꯝꯂꯦꯟꯗ ꯇꯥꯇꯥꯒꯤ ꯃ꯭ꯌꯨꯖꯤꯀꯦꯜ ꯀꯟꯁꯔꯠ ꯑꯃ ꯄꯤꯖꯕꯁꯤꯅ ꯑꯣꯏꯒꯅꯤ ꯍꯥꯏꯅ ꯈꯟꯖꯩ꯫ ꯑꯩꯒꯤꯗꯤ ꯃꯌꯥꯝꯅꯁꯨ ꯃꯗꯨꯒꯤ ꯊꯧꯅꯥꯗꯣ ꯄꯤꯕꯤꯌꯨ꯫ Then ꯃꯊꯪꯗ ꯑꯩ ꯊꯥꯡꯖꯤꯡ, ꯑꯗꯨ ꯃꯈꯥꯗ ꯅꯠꯇꯦ, ꯑꯩꯈꯣꯏ ꯗꯥꯏꯔꯦꯛ ꯃꯊꯛꯇꯨꯗꯅꯤ, ꯀꯧꯕ꯭ꯔꯨꯒꯤ ꯂꯥꯏꯐꯝꯂꯦꯟ ꯑꯗꯨꯃꯛꯇꯗ ꯄꯤꯖꯒꯅꯤ ꯍꯥꯏꯅ ꯈꯜꯂꯤ꯫ ꯑꯗꯨ ꯃꯐꯝ ꯑꯗꯨꯗ ꯑꯩꯈꯣꯏ ꯈꯨꯠꯂꯥꯏ ꯄꯥꯏꯕ ꯀꯅꯥꯒꯨꯝꯕ ꯑꯝꯇ ꯑꯩꯒꯤ ꯃꯤꯠꯁꯤꯗ ꯎꯍꯟꯕꯤꯒꯅꯨ꯫ ꯊꯥꯡꯖꯤꯡꯗꯁꯨ ꯄꯥꯡꯊꯣꯛꯂꯁꯨ ꯀꯅꯥꯒꯨꯝꯕ ꯑꯃꯗ ꯈꯨꯠꯂꯥꯏ ꯄꯥꯏꯕ ꯎꯍꯟꯕꯤꯒꯅꯨ꯫ ꯐ꯭ꯔꯤꯗ ꯑꯣꯏꯅ ꯑꯩ ꯀꯟꯁꯔꯠ ꯄꯤꯖꯒꯦ꯫ ꯃꯗꯨꯒꯤ ꯋꯥꯈꯜ ꯃꯅꯨꯡꯗ ꯂꯩꯔꯤꯕ ꯋꯥꯈꯜꯂꯣꯟꯗꯨꯗꯤ ꯑꯗꯣꯝꯅ ꯑꯗꯨꯝ ꯏꯁꯥꯅ ꯑꯗꯨꯝ ꯁꯥꯒꯠꯄꯤꯔꯣ꯫ ꯑꯩꯈꯣꯏꯒꯤ ꯑꯗꯨ